ꯑꯩ ꯏꯇꯣꯝꯗ ꯁꯨꯝ ꯍꯪꯕ, ꯍꯧꯈꯤꯕ ꯊꯥ 6ꯁꯦ ꯏꯇꯣꯝꯗ ꯁꯨꯝ ꯍꯪꯉꯦ ꯑꯩꯅ, ꯀꯔꯤꯒꯤꯅꯣ ꯑꯩꯈꯣꯏꯁꯤꯕꯣ ꯇꯨꯟꯁꯣꯟ ꯃꯥꯁꯣꯟꯕꯗꯧꯅ ꯑꯩꯈꯣꯏꯁꯤ ꯃꯄꯥꯟ ꯊꯣꯛꯑꯒ ꯑꯩꯈꯣꯏ BJPꯅꯦꯅ ꯍꯥꯏꯕ ꯉꯝꯕꯒꯤ ꯁꯣꯟꯊꯔꯛꯄꯗꯧꯅ ꯎꯕ ꯁꯨꯝ ꯂꯩꯕ, ꯀꯔꯤꯒꯤꯅꯣ ꯍꯥꯏꯗꯅ ꯏꯇꯣꯝꯗ ꯀꯣꯏꯁꯟ ꯍꯪꯉꯤ꯫ ꯑꯗꯨꯝ ꯄꯥꯎꯈꯨꯝꯁꯨ ꯏꯇꯣꯝꯗ ꯈꯨꯝꯃꯤ꯫ ꯏꯚꯟ ꯌꯥꯝ ꯅꯨꯡꯉꯥꯏꯇꯕ ꯊꯧꯗꯣꯛ, ꯑꯩꯒꯤ ꯏꯆꯟꯅꯨꯄꯤ ꯁꯔꯗꯥ ꯄ꯭ꯔꯁꯤꯗꯦꯟ ꯑꯣꯏꯕꯤꯔꯤꯕꯀꯤ ꯃꯥꯒꯤ ꯃꯃꯥꯏ ꯎꯕꯗ, ꯑꯗꯒꯤ ꯑꯩꯈꯣꯏꯒꯤ ꯑꯣꯅꯔꯦꯕꯜ MLA ꯈꯔꯒꯤ ꯃꯃꯥꯏ ꯎꯕꯗ, ꯑꯣꯐꯤꯁ ꯕꯤꯌꯔꯔ ꯈꯔꯒꯤ ꯃꯃꯥꯏ ꯎꯕꯗ ꯑꯩꯉꯣꯟꯗ ꯌꯥꯝꯅ ꯁꯣꯛ ꯇꯧꯈꯤꯕ꯫ ꯀꯔꯤ ꯇꯧꯔꯨꯔꯕꯅꯣꯅꯦ ꯑꯩꯈꯣꯏꯁꯤꯕꯨ, ꯑꯔꯥꯟꯕ ꯑꯩꯈꯣꯏꯅ ꯀꯔꯤ ꯇꯧꯈ꯭ꯔꯒꯦꯅꯦꯅ ꯏꯇꯣꯝꯗ ꯑꯗꯨꯝ ꯍꯪꯖꯕ, ꯀꯔꯤ ꯂꯥꯜꯂꯨꯕꯩꯅꯣ ꯑꯩꯈꯣꯏꯅ ꯇꯧꯔꯤꯁꯤꯕꯣ ꯍꯥꯏꯅ, ꯀꯔꯤ ꯂꯥꯟꯈ꯭ꯔꯒꯦ? ꯃꯌꯥꯝꯒꯤ ꯏꯍꯧꯅꯤ, ꯑꯩꯈꯣꯏ ꯊꯩꯔꯒ ꯂꯩꯈꯤ, ꯋꯥꯅ ꯈꯥꯡꯉꯦ, ꯌꯥꯝ ꯁꯥꯊꯤꯅ ꯋꯥꯅ ꯈꯥꯡꯈ꯭ꯔꯖꯥꯠꯅꯤ꯫ ꯑꯩꯅ ꯏꯇꯣꯝꯗ ꯀꯔꯤꯒꯤꯅꯣ ꯍꯥꯏꯅ ꯍꯪꯕ ꯀꯥꯟꯗ, ꯃꯤꯇꯣꯞ ꯃꯤꯌꯥꯟ ꯆꯥꯅ ꯃꯄꯥꯟꯗꯒꯤ ꯆꯪꯉꯛꯄꯁꯤꯡꯅ ꯑꯣꯝꯁꯤꯜꯂꯒ ꯂꯣꯏꯒꯗꯧꯔꯕ ꯖꯥꯇꯤ ꯑꯃ ꯀꯟꯅꯅꯕ ꯃꯄꯥꯟꯗꯒꯤ ꯂꯥꯛꯄ ꯃꯤ ꯈꯟꯇꯣꯛꯎꯕꯁꯤꯕꯨ ꯂꯥꯜꯂꯕ꯭ꯔꯥ ꯍꯥꯏꯅ ꯏꯇꯣꯝꯗ ꯍꯪꯉꯦ꯫ ꯑꯩꯈꯣꯏ BJPꯅ ꯂꯥꯟꯈ꯭ꯔꯤꯁꯦ ꯑꯗꯨ ꯑꯣꯏꯗꯣꯏꯅꯦꯕ꯫ ꯃꯄꯥꯟꯗꯒꯤ ꯑꯩꯈꯣꯏꯁꯤ ꯏꯟꯗꯤꯖꯤꯅꯁ ꯄꯤꯄꯜꯁꯤꯡꯒꯤ ꯌꯣꯝꯁꯤꯜꯂꯒ ꯑꯩꯈꯣꯏꯁꯤ ꯂꯣꯏꯍꯟꯒꯗꯧꯔꯒꯤ ꯍꯣꯠꯅꯕꯗꯨ ꯈꯟꯗꯣꯛꯄ ꯍꯧꯔꯨꯕꯁꯦ ꯑꯩꯈꯣꯏ ꯂꯥꯜꯂꯕ꯭ꯔꯥ ꯍꯥꯏꯅ ꯑꯃ, ꯅꯝꯕꯔ 1꯫ ꯅꯝꯕꯔ 2ꯗ, ꯉꯁꯤꯒꯤ ꯍꯧꯔꯛꯂꯤꯕ ꯃꯤꯔꯣꯟ ꯃꯌꯥꯝꯁꯤ ꯇꯨꯔꯣꯏ ꯉꯥꯝꯂꯣꯏ, ꯇꯨꯔꯣꯏ ꯉꯥꯝꯂꯣꯏ, ꯗ꯭ꯔꯛꯅ, ꯅꯤꯁꯥꯅ ꯂꯩꯔꯕ ꯃꯌꯥꯝꯁꯤꯕꯨ ꯀꯟꯅꯅꯕ ꯍꯥꯏꯅ ꯋꯥꯔ ꯑꯣꯟ ꯗ꯭ꯔꯛ ꯇꯧꯔꯨꯕꯁꯤꯕꯨ ꯂꯥꯜꯂꯕ꯭ꯔꯥ ꯍꯥꯏꯅ ꯑꯩ꯫ ꯑꯗꯒꯤ ꯑꯃꯨꯛ ꯐꯖꯈ꯭ꯔꯕ ꯄ꯭ꯔꯀꯤꯇꯤꯒꯤ ꯄꯤꯕꯤꯔꯝꯃꯤꯕ ꯆꯤꯡ, ꯎ ꯋꯥ, ꯑꯁꯪ ꯑꯃꯥꯟ ꯃꯌꯥꯝ ꯄꯨꯝꯅꯃꯛꯁꯤ ꯂꯣꯏꯅ ꯌꯥꯟꯊꯠꯂꯦ ꯍꯥꯏꯔꯒ ꯈꯨꯟ ꯑꯅꯧ ꯑꯅꯧ ꯑꯅꯧꯕ ꯇꯥꯔꯛꯑꯀꯥꯟꯗ ꯄꯣꯄꯤ ꯃꯌꯥꯝ ꯊꯥꯔꯛꯄ ꯊꯤꯡꯉꯨꯕꯁꯤ ꯂꯥꯜꯂꯕ꯭ꯔꯥ ꯍꯥꯏꯅ ꯑꯩꯅ ꯈꯟꯈꯤꯕꯅꯤꯀꯣ꯫ ꯊꯥ 5-6ꯁꯤꯗ ꯑꯩꯅ ꯈꯟꯕꯁꯤ ꯖꯥꯠ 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 ꯑꯩ ꯈꯜꯂꯦꯕ꯫ ꯑꯗꯨꯕꯨ ꯑꯩꯒꯤ ꯀꯣꯟꯁꯥꯏꯟꯁꯅ ꯑꯩ ꯍꯥꯏ, ꯑꯩ ꯂꯥꯟꯗꯦ, BJP ꯂꯥꯟꯗꯦ, BJP ꯂꯥꯟꯗꯦ ꯌꯥꯏꯀꯣ꯫ BJPꯅ ꯉꯁꯤ ꯂꯥꯜꯂꯤꯁꯤꯗꯤ ꯁꯤꯒꯨꯝꯕ ꯄ꯭ꯔꯖꯥ ꯃꯌꯥꯝꯁꯤꯕꯨ, ꯃꯥꯡꯈꯤꯒꯗꯧꯔꯕ ꯄ꯭ꯔꯖꯥ ꯃꯌꯥꯝꯁꯤꯕꯨ ꯀꯟꯒꯦꯅ ꯍꯣꯠꯅꯔꯨꯕꯗꯨꯒꯤ ꯂꯥꯜꯂꯦꯅ ꯃꯌꯥꯝ ꯌꯦꯛꯅꯕ ꯈꯔꯅ ꯍꯥꯏꯕꯒꯤ ꯋꯥꯅꯦꯕ꯫ ꯕꯠ ꯏꯟ ꯔꯤꯌꯦꯂꯤꯇꯤꯗ ꯉꯁꯤ ꯑꯩꯈꯣꯏꯅ, BJPꯅ ꯉꯁꯤ ꯍꯧꯔꯤꯕ ꯏꯍꯧꯁꯦ ꯍꯧꯔꯒ ꯉꯁꯤꯒꯤ ꯁꯔꯀꯥꯔꯁꯤꯅ ꯃꯁꯤꯒꯤ ꯊꯕꯛꯁꯦ ꯇꯧꯔꯝꯗ꯭ꯔꯕ, ꯑꯩꯈꯣꯏ ꯉꯁꯤꯗꯒꯤꯅ ꯆꯍꯤ 10 ꯃꯇꯨꯡꯗꯗꯤ ꯑꯩꯈꯣꯏ ꯀꯗꯥꯏꯗ ꯂꯩꯒꯗꯒꯦ? ꯑꯃꯨꯛꯇ ꯃꯤꯠ ꯀꯨꯞꯁꯜꯂꯒ ꯑꯃꯨꯛꯇꯪ ꯈꯜꯂꯒ ꯌꯦꯡꯉꯨ꯫ ꯃꯤꯠ ꯀꯨꯞꯁꯜꯂꯒ꯫ ꯑꯩꯈꯣꯏ ꯉꯁꯤꯗꯒꯤꯗꯤ ꯚꯥꯔꯇꯤꯌ ꯖꯅꯇꯥ ꯄꯥꯔꯇꯤꯅ ꯁꯔꯀꯥꯔ ꯁꯦꯝꯃꯛꯄꯗꯒꯤ ꯂꯥꯛꯈꯤꯕ ꯉꯁꯤ ꯃꯣꯏꯔꯥꯡꯒꯤ ꯑꯗꯨꯒꯨꯝꯕ ꯁꯉꯥꯏ ꯏꯊꯅꯤꯛ ꯄꯥꯔꯛꯇ ꯁꯥꯔꯒ ꯈꯨꯗꯝ ꯑꯣꯏꯅ ꯂꯩꯔꯕ ꯑꯩꯈꯣꯏꯒꯤ ꯃꯩꯍꯧꯔꯣꯟꯗꯒꯤ ꯃꯃꯥꯡꯉꯩꯗꯒꯤ ꯂꯩꯃꯤꯟꯅꯔꯕ ꯑꯩꯈꯣꯏ ꯏꯆꯤꯟ ꯏꯅꯥꯎ ꯇ꯭ꯔꯥꯏꯕ 33, ꯃꯔꯤꯗꯣ, ꯃꯗꯨ ꯄꯨꯝꯅꯃꯛꯇꯨ ꯑꯃꯨꯛ ꯍꯟꯅ ꯆꯠꯈꯤꯕ ꯌꯥꯎꯔꯒꯁꯨ ꯀꯧꯁꯜꯂꯒ ꯄꯨꯟꯅ ꯂꯩꯃꯤꯟꯅꯕ ꯍꯥꯏꯕꯁꯦ BJP ꯑꯩꯈꯣꯏ ꯃꯌꯥꯝ ꯀꯥꯔꯤꯀꯔꯇꯥ ꯑꯩꯈꯣꯏ ꯃꯌꯥꯝꯒꯤ ꯊꯕꯛ ꯑꯣꯏꯒꯗꯕꯅꯤ꯫ ꯃꯗꯨꯒꯤꯗꯃꯛꯇ ꯑꯩꯈꯣꯏ ꯋꯥꯛ ꯇꯧꯔꯒ ꯂꯥꯛꯈꯤꯕꯅꯤ, ꯃꯗꯨꯒꯤꯗꯃꯛꯇ ꯍꯧꯖꯤꯛꯁꯨ ꯋꯥꯛ ꯇꯧꯔꯤ꯫ ꯑꯩꯈꯣꯏꯅ ꯍꯥꯏꯕꯗꯤ ꯑꯥꯏꯟꯅ ꯌꯥꯗꯕ ꯆꯪꯉꯛꯏꯕꯁꯤꯡꯗꯨ ꯈꯛꯇꯕꯨꯅꯦ ꯑꯩꯈꯣꯏꯅ ꯍꯥꯏꯕꯁꯤ꯫ ꯂꯣꯏ ꯄꯨꯁꯤꯜꯂꯛꯄꯗꯤ ꯌꯥꯔꯣꯏ, ꯑꯩꯈꯣꯏ ꯊꯝꯐꯝꯁꯨ ꯂꯩꯇ꯭ꯔꯒ ꯑꯩꯈꯣꯏ ꯍꯥꯟꯅ ꯂꯩꯖꯔꯤꯕ ꯑꯩꯈꯣꯏ ꯀꯃꯥꯏꯅ ꯍꯤꯡꯒꯅꯤ? ꯑꯗꯨꯅ ꯑꯩꯈꯣꯏꯒꯤ ꯂꯩꯔꯤꯕ ꯃꯃꯥꯡꯉꯩꯗꯒꯤ ꯂꯩꯃꯤꯟꯅꯔꯛꯑꯕ ꯑꯔꯤꯕ ꯏꯆꯤꯟ ꯏꯅꯥꯎ ꯁꯉꯥꯏ ꯏꯊꯅꯤꯛ ꯄꯥꯔꯛꯇ ꯍꯌꯦꯡ ꯍꯦꯛꯇ ꯆꯠꯄꯤꯌꯣ꯫ ꯃꯗꯩꯗ ꯇ꯭ꯔꯥꯏꯕ ꯂꯣꯏꯅ ꯌꯨꯝ ꯌꯨꯝ ꯏ ꯂꯩꯕꯅꯤ꯫ ꯑꯗꯨꯒꯤ ꯇ꯭ꯔꯥꯏꯕꯁꯤꯡꯗꯣ, ꯑꯗꯨꯒꯤ ꯏꯆꯤꯟ ꯏꯅꯥꯎꯁꯤꯡꯗꯣ ꯑꯩꯈꯣꯏꯒꯤ ꯐꯦꯃꯤꯂꯤꯅꯤ꯫ ꯃꯗꯨ ꯑꯩꯒꯤ ꯈꯪꯅ ꯆꯥꯟꯅꯕ ꯂꯩꯕ ꯃꯄꯥꯟꯗ ꯆꯠꯈꯤꯕ ꯈꯣꯠꯈꯤꯕ ꯌꯥꯎꯔꯒꯁꯨ ꯂꯣꯏꯅ ꯃꯗꯨ ꯀꯧꯁꯤꯜꯂꯦꯔꯒ ꯑꯩꯈꯣꯏ ꯍꯥꯟꯅꯒꯤ ꯑꯄꯨꯟꯕ ꯃꯅꯤꯄꯨꯔꯗꯣ ꯃꯗꯨꯒꯤꯗꯃꯛꯇ BJPꯅ ꯑꯩꯈꯣꯏ ꯃꯈꯥ ꯇꯥꯅ ꯋꯥꯛ ꯇꯧꯒꯤꯅꯦꯁꯦ ꯃꯣꯏꯗ ꯀꯃꯤꯠꯃꯦꯟ ꯄꯤꯕꯤꯌꯣ, ꯃꯣꯏꯗ ꯊꯥꯖꯕ ꯄꯤꯕꯤꯌꯣ꯫ ꯑꯩꯈꯣꯏꯅ BJP ꯌꯥꯎꯔꯛꯏꯁꯦ, ꯃꯌꯥꯝꯅ BJP ꯀꯃꯥꯏꯅ ꯌꯥꯎꯔꯛꯄꯅꯣ ꯑꯩ ꯈꯪꯗꯦ꯫ ꯑꯩꯅ BJP ꯌꯥꯎꯔꯛꯄꯒꯤ ꯃꯔꯝꯗꯤ ꯌꯥꯝ ꯂꯩ꯫ ꯑꯩ ꯉꯁꯤ ꯃꯇꯦꯛ ꯈꯤꯇꯪ ꯍꯥꯏꯖꯒꯦ꯫ ꯃꯥꯡꯈꯤꯒꯗꯧꯔꯕ, ꯃꯨꯠꯈꯤꯒꯗꯧꯔꯕ ꯖꯥꯇꯤꯁꯦ ꯀꯅꯥꯅ ꯀꯟꯒꯗꯒꯦꯅ ꯀꯣꯏꯊꯤ ꯊꯤꯔꯛꯄ ꯃꯇꯝꯗ BJP ꯅꯠꯇꯅ ꯑꯩꯈꯣꯏ ꯃꯅꯤꯄꯨꯔꯤ ꯀꯟꯕꯤꯅꯕ ꯄꯥꯔꯇꯤ ꯂꯩꯇꯦ꯫ ꯚꯥꯔꯇꯤꯌ ꯖꯅꯇꯥ ꯄꯥꯔꯇꯤ ꯅꯠꯇꯅ ꯄꯥꯔꯇꯤ ꯂꯩꯇꯦ꯫ ꯑꯩ ꯈꯨꯗꯝ ꯄꯤꯔꯒ ꯍꯥꯏꯔꯛꯀꯦ꯫ ꯀꯛꯄ ꯉꯝꯒꯗꯕ ꯃꯤ ꯑꯗꯨꯝ ꯀꯛꯄ ꯌꯥꯒꯅꯤ꯫ ꯑꯩꯈꯣꯏꯅ ꯂꯩꯔꯝꯃꯤꯕꯁꯦ ꯀꯔꯝꯕ ꯁꯥꯁꯟꯒꯤ ꯃꯈꯥꯗ, ꯀꯔꯝꯕ ꯑꯦꯛꯁꯤꯡꯒꯤ ꯃꯈꯥꯗ ꯂꯩꯔꯝꯃꯤ ꯈꯪꯕꯤꯕ꯭ꯔꯥ ꯃꯌꯥꯝ? ꯁꯤꯗ ꯂꯩꯔꯤꯕ ꯑꯩ ꯏꯅꯥꯎ ꯕꯁꯟꯇꯁꯦ, ꯗꯤꯡꯀꯣꯁꯦ, ꯑꯁ꯭ꯋꯥꯏꯗ ꯊꯕꯛ ꯑꯃ ꯆꯠꯂꯝꯕꯗ ꯅꯣꯡꯃꯩ ꯆꯤꯡꯅꯔꯦꯅ ꯅꯣꯡꯃꯩꯅ ꯀꯥꯞꯄꯒ ꯍꯥꯠꯄꯗ, ꯃꯣꯏꯒꯤ ꯀꯥꯞꯄꯒ ꯍꯥꯠꯂꯤꯕ ꯃꯤꯗꯨꯒꯤ, ꯄꯨꯂꯤꯁꯇꯨꯒꯤ ꯃꯊꯛꯇ, ꯑꯥꯔꯃꯤꯗꯨꯒꯤ ꯃꯊꯛꯇ ꯀꯦꯁ ꯐꯥꯎꯕ ꯇꯧꯕ ꯌꯥꯗꯕ ꯑꯗꯨꯒꯨꯝꯕ ꯑꯥꯔꯝ ꯐꯣꯔꯁꯦꯁ ꯁ꯭ꯄꯦꯁꯤꯌꯦꯜ ꯄꯋꯥꯔ ꯑꯦꯛꯇꯨꯒꯤ ꯃꯈꯥꯗꯨꯗ ꯊꯝꯃꯒ ꯂꯩꯔꯝꯕ ꯑꯩꯈꯣꯏꯅꯤꯅꯦ꯫ ꯀꯔꯝꯕ ꯑꯦꯛꯀꯤ ꯃꯈꯥꯗ? ꯉꯔꯥꯡꯗ ꯆꯍꯤ 7 ꯈꯨꯟꯇꯥꯛꯄ, ꯆꯍꯤ 200 ꯐꯥꯗ꯭ꯔꯤ, 1819ꯗꯅꯤ ꯆꯍꯤ 7 ꯈꯨꯟꯇꯥꯛꯄ ꯂꯣꯏꯈ꯭ꯔꯤꯁꯦ꯫ ꯑꯩꯈꯣꯏ ꯃꯌꯥꯝꯕꯨ ꯌꯥꯏꯔꯤ ꯂꯦꯡꯉꯒ ꯍꯥꯠꯂꯝꯈꯤꯕ, ꯃꯣꯔꯣꯛ ꯊꯥꯔꯒ ꯏꯆꯥ ꯏꯅꯥꯎ ꯍꯥꯠꯈꯤꯕ ꯑꯗꯨꯒꯨꯝꯕ ꯂꯥꯟꯗꯣ ꯉꯔꯥꯡ ꯆꯍꯤ 200 ꯐꯥꯗ꯭ꯔꯤꯕ ꯑꯩꯈꯣꯏꯁꯦ ꯄꯨꯂꯞ ꯀꯥꯎꯊꯣꯛꯍꯜꯂꯒ ꯀꯤꯂꯣꯃꯤꯇꯔ 400 ꯁꯥꯡꯕ ꯃ꯭ꯌꯥꯟꯃꯥꯔꯒ ꯇꯥꯏꯅꯕ ꯂꯝꯁꯦ ꯐꯦꯟꯁꯤꯡ ꯃꯆꯦꯠ ꯑꯃ ꯈꯥꯕ ꯂꯣꯏꯁꯤꯜꯂꯝꯗꯅ, ꯃꯆꯦꯠ ꯈꯔ ꯈꯥꯕ ꯍꯧꯔꯝꯃꯒ ꯂꯣꯏꯔꯝꯗꯅ ꯄꯨꯍꯥꯡ ꯍꯥꯡꯉꯒ ꯊꯅꯝꯕ ꯂꯩꯕꯥꯛꯇꯨꯗꯅꯦ ꯃꯈꯣꯏ ꯂꯩꯔꯝꯃꯤꯁꯦ꯫ ꯐꯦꯟꯁꯤꯡ ꯈꯥꯗꯕꯗꯨꯗ ꯅꯠꯇꯦ, ꯑꯗꯨꯒꯤ ꯃꯊꯛꯇꯨꯗ ꯑꯃꯨꯛ ꯀꯤꯂꯣꯃꯤꯇꯔ 16, 16ꯁꯦ ꯐ꯭ꯔꯤ ꯃꯨꯚꯃꯦꯟ ꯔꯤꯖꯤꯝ ꯍꯥꯏꯗꯅ, FMR ꯍꯥꯏꯗꯅ, ꯆꯪꯅꯤꯡ ꯆꯪꯅꯤꯡꯕ ꯆꯦ ꯌꯥꯎꯒꯦꯔꯥ ꯌꯥꯎꯔꯣꯏꯔꯥ ꯆꯪꯕ ꯌꯥꯕ, ꯒꯥꯔꯗ ꯂꯩꯇꯕ ꯑꯗꯨꯒꯨꯝꯕ ꯂꯩꯕꯥꯛꯇꯨꯗꯅꯦꯕ ꯉꯁꯤ ꯑꯩꯈꯣꯏ ꯂꯩꯔꯝꯃꯤꯁꯦ꯫ ꯀꯔꯝꯕ ꯑꯦꯛ? ꯑꯩꯈꯣꯏꯅ ꯂꯩꯔꯤꯕ ꯂꯝꯁꯦ ꯃꯤ ꯑꯃꯗ ꯌꯣꯟꯊꯣꯛꯈꯤꯕ ꯀꯥꯟꯗ, ꯑꯩꯅ ꯑꯃꯨꯛ ꯂꯩꯒꯦ ꯍꯥꯏꯕ ꯀꯥꯟꯗ, DCꯒꯤ ꯄꯥꯔꯃꯤꯁꯟ ꯌꯥꯎꯗ꯭ꯔꯗꯤꯅ ꯂꯩꯕ ꯑꯗꯨꯒꯤ ꯑꯦꯛꯀꯤ ꯃꯈꯥꯗꯅꯦꯕ ꯑꯩꯈꯣꯏ ꯂꯩꯔꯝꯃꯤꯁꯦ꯫ ꯉꯁꯤ ꯚꯥꯔꯇꯤꯌ ꯖꯅꯇꯥ ꯄꯥꯔꯇꯤ ꯂꯥꯛꯄꯗꯒꯤ ꯀꯔꯤ ꯀꯔꯤ ꯇꯧꯔꯦ ꯃꯌꯥꯝ ꯈꯪꯉꯝꯒꯅꯤ꯫ ꯑꯩꯈꯣꯏꯕꯨ ꯏꯟꯅꯔ ꯂꯥꯏꯟ ꯄꯥꯔꯃꯤꯠ ꯐꯪꯕ ꯌꯥꯕ ꯖꯥꯇꯤꯔꯣ? ꯑꯩꯈꯣꯏꯕꯨ ꯏꯟꯅꯔ ꯂꯥꯏꯟ ꯄꯥꯔꯃꯤꯠ ꯄꯤꯕ ꯌꯥꯕ ꯀꯝꯃꯨꯅꯤꯇꯤꯔꯣ, ꯁ꯭ꯇꯦꯠꯂꯣ? ꯚꯥꯔꯠꯅ ꯅꯤꯡꯈꯥ ꯇꯝꯃꯕ 1947ꯒꯤ ꯃꯇꯨꯡꯗ ꯀꯔꯝꯕ ꯚꯥꯔꯠꯀꯤ ꯁ꯭ꯇꯦꯠꯇ ꯏꯟꯅꯔ ꯂꯥꯏꯟ ꯄꯥꯔꯃꯤꯠ ꯄꯤꯒꯦ ꯌꯦꯡꯕꯤꯌꯨ, ꯑꯦꯛꯁꯦꯞ ꯃꯅꯤꯄꯨꯔ ꯅꯠꯇꯅ꯫ 95%ꯅ ꯁꯦꯗꯨꯜ ꯇ꯭ꯔꯥꯏꯕꯅ ꯂꯩꯕ ꯁ꯭ꯇꯦꯠ ꯅꯠꯇꯅ ꯏꯟꯅꯔ ꯂꯥꯏꯟ ꯄꯥꯔꯃꯤꯠ ꯄꯤꯕ ꯌꯥꯗꯦ꯫ ꯔꯨꯜꯁꯇ, ꯅꯣꯔꯝꯁꯇ ꯍꯧꯖꯤꯛ ꯐꯥꯎꯒꯤ ꯆꯠꯅꯔꯝꯕꯗ ꯅꯥꯒꯥꯂꯦꯟ 95% ꯇ꯭ꯔꯥꯏꯕꯦꯜ ꯏꯆꯤꯜ ꯏꯅꯥꯎꯁꯤꯡ, ꯃꯤꯖꯣꯔꯥꯝ 95% ꯇ꯭ꯔꯥꯏꯕꯦꯜ ꯏꯆꯤꯜ ꯏꯅꯥꯎꯁꯤꯡ ꯉꯥꯛꯇꯅꯤ, ꯑꯔꯨꯅꯥꯆꯜ ꯄ꯭ꯔꯗꯦꯁ 95% ꯇ꯭ꯔꯥꯏꯕꯦꯜ ꯏꯆꯤꯜ ꯏꯅꯥꯎ ꯉꯥꯛꯇꯅꯤ꯫ ꯍꯧꯖꯤꯛ ꯃꯦꯘꯥꯂꯌ ꯐꯪꯗꯦ, ꯇ꯭ꯔꯤꯄꯨꯔꯥ ꯐꯪꯗꯦ, ꯑꯁꯥꯝ ꯐꯪꯗꯦ, ꯕꯠ ꯃꯅꯤꯄꯨꯔ 52%ꯅ ꯖꯦꯅꯔꯦꯜ ꯀꯝꯃꯨꯅꯤꯇꯤ ꯃꯦꯖꯔ ꯃꯩꯇꯩꯅ ꯑꯣꯏꯔꯒꯁꯨ ILP ꯄꯤꯔꯛꯏꯁꯦ, ꯃꯁꯤꯗꯩꯗ ꯑꯩꯈꯣꯏ BJPꯅ ꯑꯩꯈꯣꯏꯕꯨ ꯀꯌꯥꯝ ꯅꯨꯡꯁꯤꯒꯦꯁꯦ ꯁꯤ ꯐꯥꯎꯗ ꯈꯪꯕ ꯉꯝꯗ꯭ꯔꯒꯗꯤ, ꯁꯤ ꯐꯥꯎꯕꯗ ꯃꯗꯨꯒꯤ ꯃꯀꯣꯛꯇꯨ ꯂꯧꯁꯤꯟꯕ ꯉꯝꯗ꯭ꯔꯒꯗꯤ ꯄꯣꯂꯤꯇꯤꯛꯁ ꯇꯧꯒꯅꯨ꯫ ꯄꯣꯂꯤꯇꯤꯛꯁ ꯑꯅ ꯉꯁꯤ ꯑꯩꯈꯣꯏꯅ ꯇꯧꯔꯤꯁꯦ, ꯉꯁꯤ ꯅꯨꯡꯁꯥꯗꯒꯤ ꯉꯁꯥꯏ ꯂꯦꯞꯄꯤꯁꯦ ꯃꯌꯥꯝꯁꯦ, ꯑꯥꯗ ꯇꯧꯔꯝꯃꯤ ꯃꯌꯥꯝꯁꯦ, ꯈꯥꯡꯉꯤ ꯃꯌꯥꯝꯁꯦ ꯀꯔꯤꯒꯤꯅꯣ? ꯏꯔꯩꯕꯥꯛꯁꯦ ꯀꯜꯂꯝꯅꯕꯒꯤ, ꯏꯔꯩꯕꯥꯛꯁꯤꯗ ꯂꯩꯃꯤꯟꯅꯔꯤꯕ ꯑꯩꯈꯣꯏ ꯖꯥꯇꯤ ꯃꯁꯦꯟ ꯃꯌꯥꯝ ꯄꯨꯝꯅꯃꯛꯁꯦ ꯑꯃꯠꯇ ꯑꯣꯏꯅ ꯅꯨꯡꯁꯤꯅꯅ ꯂꯩꯅꯕꯒꯤ, ꯑꯗꯨꯒꯤꯗꯃꯛꯇ ꯑꯩꯈꯣꯏ ꯄꯣꯂꯤꯇꯤꯛꯁ ꯇꯧꯏ꯫ ꯑꯗꯨꯅ ꯉꯁꯤ BJPꯅꯗꯤ ꯀꯔꯤꯒꯤꯗꯃꯛꯇ ꯏꯔꯥꯡ ꯃꯔꯛꯁꯤꯗ ꯇꯝꯄꯥꯛ ꯄꯨꯝꯕꯗꯒꯤ ꯑꯃꯗꯤ ꯆꯤꯡꯒꯤ ꯁꯔꯨꯛ ꯈꯔ ꯌꯥꯎꯅ Armed Forces Special Power Act ꯂꯧꯊꯣꯛꯄ ꯉꯝꯃꯤꯅꯦ? ꯃꯇꯝꯗꯨꯗ ꯀꯔꯤꯒꯤ ꯁꯦꯒꯃꯦꯟ ꯊꯨꯠ ꯂꯥꯎꯕ ꯇꯔꯨꯛ ꯇꯔꯦꯠꯁꯤ ꯈꯛ ꯇꯧꯔꯒ ꯁꯣ ꯇꯧꯔꯀꯥꯟꯗ ꯑꯇꯩ ꯂꯧꯊꯣꯛꯑꯝꯗ꯭ꯔꯤ ꯃꯔꯝ ꯀꯔꯤꯒꯤ? BJP ꯁꯔꯀꯥꯔꯅꯗꯤ ꯑꯩꯈꯣꯏꯒꯤꯗꯃꯛꯇ ꯈꯜꯂꯒ ꯃꯗꯨ ꯇꯝꯄꯥꯛꯀꯤ ꯃꯄꯨꯝ ꯑꯌꯥꯝꯕ ꯑꯗꯨꯒ ꯆꯤꯡꯒꯤ ꯁꯔꯨꯛ ꯌꯥꯎꯅ ꯂꯧꯊꯣꯛꯈ꯭ꯔꯦꯕ ꯏꯔꯥꯡ ꯃꯔꯛꯁꯤꯗ꯫ ꯑꯗꯨꯒ BJP ꯆꯩꯖꯕ ꯁꯥꯏ꯫ ꯑꯗꯨꯅꯦ ꯑꯩꯅ ꯃꯌꯥꯝꯗ ꯍꯥꯏꯔꯤꯁꯦ, ꯀꯔꯤꯒꯤ ꯑꯩꯅ BJP ꯌꯥꯎꯔꯛꯈꯤꯕꯗꯤ ꯃꯔꯝꯁꯦ, BJP ꯅꯠꯇꯅ ꯃꯅꯤꯄꯨꯔ ꯀꯟꯕ ꯉꯝꯒꯗꯕ꯫ ꯍꯧꯖꯤꯛ ꯐꯦꯟꯁꯤꯡ ꯁꯥꯡꯈ꯭ꯔꯕ ꯀꯤꯂꯣꯃꯤꯇꯔ 398 ꯁꯥꯡꯕꯁꯦ ꯍꯧꯖꯤꯛ ꯐꯦꯟꯁꯤꯡ ꯀꯤꯂꯣꯃꯤꯇꯔ 100ꯒꯤ ꯐꯦꯟꯁꯤꯡ ꯀꯥꯕꯒꯤ ꯑꯌꯥꯕꯁꯤ ꯑꯣꯅꯔꯦꯕꯜ ꯌꯨꯅꯤꯌꯟ ꯍꯣꯝ ꯃꯤꯅꯤꯁꯇꯔꯅ, ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯅ ꯑꯌꯥꯕ ꯄꯤꯔꯛꯈ꯭ꯔꯦꯕ, ꯀꯤꯂꯣꯃꯤꯇꯔ 100 ꯈꯥꯅꯅꯕ꯫ ꯍꯧꯖꯤꯛ ꯐ꯭ꯔꯤꯗ ꯆꯪꯊꯣꯛ ꯆꯪꯁꯤꯟ ꯌꯥꯔꯝꯕ FMR, free movement regime, cancel ꯇꯧꯈ꯭ꯔꯦꯕ꯫ ꯆꯦ ꯌꯥꯎꯗꯅ, ꯑꯌꯥꯕ ꯌꯥꯎꯗꯅ ꯆꯪꯕ ꯌꯥꯔꯣꯏ꯫ ꯁꯤ ꯇꯧꯕꯤꯔꯝꯃꯨꯗꯅ, ꯆꯍꯤ 20ꯒꯤ ꯃꯃꯥꯡꯗ, 30 ꯃꯃꯥꯡꯗ, 50 ꯃꯃꯥꯡ ꯇꯧꯕꯤꯔꯝꯃꯣ, ꯃꯈꯣꯡ ꯄꯥꯏꯔ ꯈꯣꯏꯔꯝꯒꯦꯅꯦ꯫ ꯖꯥꯇꯤ ꯀꯟꯅꯅꯕꯒꯤ, ꯂꯩꯕꯥꯛ ꯀꯟꯅꯅꯕꯒꯤ ꯊꯕꯛ ꯇꯧꯕꯤꯔꯝꯃꯣꯕ꯫ ꯑꯗꯨꯅ ꯉꯁꯤ ꯑꯩꯈꯣꯏ ꯚꯥꯔꯇꯤꯌ ꯖꯅꯇꯥ ꯄꯥꯔꯇꯤꯒꯤꯗ, ꯚꯥꯔꯇꯤꯌ ꯖꯅꯇꯥ ꯄꯥꯔꯇꯤꯕꯨ ꯉꯥꯡꯉꯤꯕ ꯀꯥꯡꯕꯨꯁꯦ, ꯑꯩꯗꯤ ꯃꯣꯏꯗ ꯑꯩ ꯍꯥꯏꯐꯦꯠ ꯉꯛꯄ ꯐꯥꯎꯏ꯫ ꯉꯔꯥꯡ ꯅꯍꯥꯟ INS, ꯚꯥꯔꯠꯀꯤ ꯃꯅꯨꯡꯗ ꯁꯤꯇꯤ ꯑꯃꯒꯤ ꯃꯃꯤꯡꯗ ꯋꯥꯔꯁꯤꯞ ꯂꯣꯟꯆ ꯇꯧꯕꯁꯦ, ꯑꯩꯈꯣꯏ ꯏꯝꯐꯥꯜ ꯍꯥꯏꯅ ꯃꯃꯤꯡ ꯊꯣꯜꯂꯤꯕ ꯋꯥꯔꯁꯤꯞꯁꯤꯅ ꯈ꯭ꯋꯥꯏꯗꯒꯤ ꯏꯍꯥꯟ ꯍꯥꯟꯕꯅꯦ꯫ ꯈ꯭ꯋꯥꯏꯗꯒꯤ ꯏꯍꯥꯟ ꯍꯥꯟꯕ ꯋꯥꯔꯁꯤꯞꯇꯅꯤꯀꯣ꯫ ꯑꯗꯨꯁꯨ ꯀꯔꯝꯕ ꯋꯥꯔꯁꯤꯞ? ꯕ꯭ꯔꯍꯃꯣꯁ ꯃꯤꯁꯥꯏꯜ ꯀꯥꯞꯄ ꯌꯥꯕ ꯋꯥꯔꯁꯤꯞ꯫ ꯏꯝꯐꯥꯜ ꯍꯥꯏꯅ ꯑꯣꯅꯔ ꯇꯧꯔꯛꯏꯁꯦ꯫ ꯑꯟꯗꯃꯥꯟ ꯅꯤꯀꯣꯕꯔꯗ ꯊꯋꯥꯏ, ꯑꯟꯗꯃꯥꯟ ꯅꯤꯀꯣꯕꯔꯗ ꯐꯥꯔꯒ ꯂꯩꯕꯗꯒꯤ ꯊꯥꯗꯣꯛꯑꯒ ꯃꯁꯥ ꯁꯩꯅꯥꯁ ꯑꯣꯏꯅ ꯆꯠꯈ꯭ꯔꯕ ꯑꯩꯒꯤ ꯏꯔꯩꯕꯥꯛꯀꯤ ꯏꯔꯝꯗꯝꯒꯤ ꯏꯆꯤꯜ ꯏꯅꯥꯎꯅ ꯃꯤꯈꯥ ꯄꯣꯜꯂꯒ ꯂꯩꯔꯒ ꯑꯩꯅ ꯃꯅꯤꯄꯨꯔꯗ ꯀꯩꯒꯤꯅꯣ ꯍꯟꯗꯣꯏꯅꯣꯅ ꯆꯠꯈ꯭ꯔꯕ ꯑꯗꯨꯃ ꯃꯍꯥꯔꯥꯖ ꯀꯨꯂꯆꯟꯗ꯭ꯔꯅ ꯐꯥꯔꯝꯕ ꯆꯤꯡꯗꯣ, ꯐꯥꯔꯒ ꯊꯝꯂꯝꯕ ꯆꯤꯡꯗꯣ, ꯃꯥꯎꯟ ꯍꯦꯔꯤꯠ ꯑꯗꯣ ꯃꯅꯤꯄꯨꯔ ꯄꯔꯕꯠ ꯍꯥꯏꯅ ꯑꯣꯟꯊꯣꯛꯄꯁꯤ BJP ꯅꯠꯇꯅ ꯀꯅꯥꯅ ꯃꯅꯤꯄꯨꯔꯒꯤ ꯏꯖꯠ ꯄꯤꯈꯤꯒꯦ ꯍꯥꯏꯕꯅꯤꯗ꯫ ꯃꯅꯤꯄꯨꯔꯒꯤ, ꯃꯅꯤꯄꯨꯔꯤ ꯑꯩꯈꯣꯏ ꯃꯌꯥꯝꯒꯤ ꯏꯖꯠ ꯄꯤꯔꯤꯁꯦ BJPꯅ ꯉꯁꯤ ꯄꯤꯔꯤꯕ ꯁꯨꯃꯥꯏꯅ ꯀꯅꯥꯅ ꯄꯤꯈ꯭ꯔꯒꯦ ꯍꯥꯏꯕꯅꯤꯗ꯫ INS Imphal ꯇꯧꯕꯤꯔꯛꯏꯕ, ꯑꯥꯗ ꯑꯟꯗꯃꯥꯟ ꯅꯤꯀꯣꯕꯔꯒꯤꯗ ꯃꯅꯤꯄꯨꯔ ꯄꯔꯕꯠ ꯇꯧꯕꯤꯔꯛꯏꯕ, ꯏꯟꯅꯔ ꯂꯥꯏꯟ ꯄꯥꯔꯃꯤꯠ ꯄꯤꯔꯛꯏꯕ, ꯑꯗꯨꯒ ꯃꯁꯤꯗꯩꯗ ꯑꯩꯈꯣꯏꯒꯤ ꯐꯦꯟꯁꯤꯡ ꯇꯧꯅꯅꯕꯒꯤ ꯄꯤꯔꯛꯏꯕ, ꯀꯅꯥꯅ ꯃꯤꯇꯣꯞ ꯈꯟꯗꯣꯛꯄꯒꯤ ꯑꯌꯥꯕ ꯆꯦ ꯑꯁꯤ ꯄꯤꯔꯛꯈꯤꯒꯦ? ꯕꯥꯏꯑꯣꯃꯦꯇ꯭ꯔꯤꯛ ꯂꯧꯔꯒ ꯃꯄꯥꯟꯗꯒꯤ ꯂꯥꯛꯄ ꯃꯤ ꯈꯟꯗꯣꯛꯑꯣꯏꯁꯦ ꯀꯔꯝꯕ ꯁꯔꯀꯥꯔꯅ ꯇꯧꯔꯝꯒꯦ, ꯀꯔꯝꯕ ꯄꯥꯔꯇꯤꯅ ꯇꯧꯔꯝꯒꯦꯕ? ꯚꯥꯔꯇꯤꯌ ꯖꯅꯇꯥ ꯄꯥꯔꯇꯤ ꯅꯠꯇꯅ ꯀꯅꯥꯅ ꯇꯧꯒꯦ ꯍꯥꯏꯕꯅꯤꯗ꯫ ꯉꯁꯤ ꯕꯥꯏꯑꯣꯃꯦꯇ꯭ꯔꯤꯛ ꯂꯧꯔꯒ ꯈꯟꯗꯣꯛꯄ ꯍꯧꯔꯤꯁꯦ ꯚꯥꯔꯇꯤꯌ ꯖꯅꯇꯥ ꯄꯥꯔꯇꯤꯒꯤ ꯑꯣꯔꯗꯔ ꯄꯤꯔꯛꯄꯗꯒꯤꯅꯦ꯫ ꯕꯥꯏꯑꯣꯃꯦꯇ꯭ꯔꯤꯛ ꯇꯧꯔꯀꯥꯟꯗ ꯉꯁꯤ ꯕꯥꯏꯑꯣꯃꯦꯇ꯭ꯔꯤꯛ ꯂꯧꯔꯣ, ꯑꯗꯨꯒ CT, eye scan ꯂꯧꯔꯀꯥꯟꯗ ꯃꯤꯇꯣꯞ ꯈꯟꯗꯣꯛꯄ ꯍꯧꯑꯣꯅ ꯊꯕꯛ ꯍꯧꯔꯛꯏꯁꯦ꯫ ꯑꯗꯨꯒꯤ ꯊꯕꯛ ꯍꯧꯔꯨꯕꯗꯩꯅꯤꯅꯦ ꯉꯁꯤ ꯊꯣꯛꯂꯛꯏꯕ ꯏꯔꯥꯡꯁꯦ꯫ ꯃꯁꯤ ꯚꯥꯔꯇꯤꯌ ꯖꯅꯇꯥ ꯄꯥꯔꯇꯤꯅ ꯃꯅꯤꯄꯨꯔ ꯄ꯭ꯔꯖꯥ ꯑꯩꯈꯣꯏ ꯄꯨꯝꯅꯃꯛꯀꯤ ꯈꯜꯂꯒ ꯇꯧꯏ ꯍꯥꯏꯖꯔꯥ, ꯈꯟꯗꯅ ꯇꯧꯏ ꯍꯥꯏꯗꯣꯏꯔꯕ? ꯀꯔꯤꯒꯤꯅꯣꯕ BJPꯒꯤ ꯑꯦꯒꯦꯟꯁꯇ ꯑꯩꯈꯣꯏꯅ ꯂꯩꯗꯣꯔꯤꯁꯦ? ꯑꯗꯨꯒ BJPꯒꯤ ꯑꯦꯒꯦꯟꯁꯇ ꯂꯩꯕ ꯀꯥꯡꯕꯨ ꯑꯩꯈꯣꯏꯅ ꯀꯤꯗꯣꯔꯤꯁꯤꯅ ꯀꯔꯤꯒꯤꯅꯣ? ꯑꯩꯈꯣꯏ ꯀꯔꯤ ꯇꯧꯔꯦ? ꯑꯩꯈꯣꯏ ꯀꯔꯤ ꯍꯨꯔꯥꯟꯂꯨꯕ ꯌꯥꯎꯕ꯭ꯔꯥ? ꯑꯃꯥꯡꯕ ꯇꯧꯔꯨꯕ ꯌꯥꯎꯕ꯭ꯔꯥ? ꯁ꯭ꯀꯦꯟꯗꯜ ꯇꯧꯕ ꯌꯥꯎꯕ꯭ꯔꯥ? ꯑꯩꯈꯣꯏꯒꯤ MLA ꯃꯤꯅꯤꯁꯇꯔꯁꯤꯡꯒꯤ ꯃꯔꯛꯇ ꯂꯩꯕꯥꯛꯀꯤ ꯁꯦꯟ ꯆꯥꯔꯝꯕ ꯌꯥꯎꯕ꯭ꯔꯣ? ꯂꯣꯛꯇꯥꯛꯀꯤ ꯑꯗꯨꯃꯥꯏꯅ ꯁꯦꯟ ꯀꯔꯣꯔ ꯑꯗꯨ ꯍꯨꯔꯥꯜꯂꯝꯃꯦꯅ ꯇꯧꯕ ꯌꯥꯎꯕ꯭ꯔꯥ? MDS ꯑꯗꯨꯃꯥꯏꯅ ꯇꯧꯔꯦꯅ ꯌꯥꯎꯕ꯭ꯔꯥ? ꯀꯅꯥ ꯌꯥꯎꯏ ꯑꯩꯈꯣꯏꯒꯤ? ꯀꯔꯤ ꯇꯧꯕꯩꯅꯣ ꯑꯩꯈꯣꯏꯅ ꯀꯤꯗꯣꯏꯁꯦ? ꯀꯩꯗꯧꯕꯩꯅꯣ ꯑꯩꯈꯣꯏ ꯅꯣꯜꯂ ꯆꯠꯇꯣꯏꯁꯦ? ꯑꯩꯈꯣꯏꯅ ꯀꯤꯒꯗꯕꯗꯤ ꯂꯩꯕꯥꯛꯀꯤ ꯍꯨꯔꯥꯟꯕ ꯊꯕꯛ ꯇꯧꯔꯝꯕ, ꯖꯥꯇꯤ ꯃꯥꯡꯅꯅꯕ ꯊꯕꯛ ꯇꯧꯔꯝꯃꯕ, ꯀꯥꯇꯨ ꯀꯥꯔꯟ ꯇꯧꯔꯝꯃꯒꯗꯤ ꯑꯩꯈꯣꯏ ꯀꯤꯕ ꯌꯥꯏꯑꯕ꯫ ꯑꯗꯨꯅ ꯑꯩ ꯃꯁꯤꯁꯦ ꯑꯩ ꯇꯥꯟꯖꯥ ꯑꯃꯈꯛ ꯌꯦꯡꯉꯀꯥꯟꯗ ꯑꯩꯒꯤ ꯀꯥꯔꯤꯀꯔꯇꯥ ꯃꯌꯥꯝꯗ ꯑꯩ ꯍꯥꯏꯒꯦ ꯍꯥꯏꯗꯅ ꯑꯩ ꯉꯥꯏꯔꯒ ꯂꯩꯕꯅꯤ꯫ ꯉꯁꯤꯁꯦ ꯏꯁꯣꯔꯅ ꯄꯤꯕ ꯏꯕꯨꯙꯧ ꯏꯕꯨꯙꯧ ꯄꯥꯈꯪꯕꯅ ꯒꯣꯕꯤꯟꯗꯖꯤꯅ ꯄꯤꯕ ꯅꯨꯃꯤꯠꯅꯤ꯫ ꯌꯥꯝ ꯅꯨꯡꯉꯥꯏ꯫ Honourable Prime Minister Modiji, Honourable Union Home Minister Amit ꯁꯥꯍꯖꯤ, ꯑꯩ ꯉꯔꯥꯡꯁꯨ ꯔꯥꯖꯅꯥꯊꯖꯤꯁꯨ ꯎꯅꯔꯛꯏ, ꯅꯤꯇꯤꯟ ꯒꯗꯀꯔꯤꯁꯨ ꯃꯊꯪ ꯃꯊꯪ ꯎꯅꯔꯛꯏ꯫ ꯃꯣꯏꯅ ꯑꯩꯈꯣꯏ ꯃꯅꯤꯄꯨꯔꯕꯨ ꯀꯌꯥꯃꯨꯛ ꯌꯥꯝꯅ ꯅꯨꯡꯁꯤꯒꯦ ꯈꯟꯒꯦꯁꯦ꯫ ꯅꯍꯥꯟ ꯑꯩꯅ ꯁꯤꯒꯤ ꯉꯁꯤ ꯉꯔꯥꯡ ꯁꯥꯏꯟ ꯇꯧꯅꯔꯤꯕ, ꯅꯍꯥꯟ ꯁꯥꯏꯟ ꯇꯧꯅꯔꯤꯕ ꯁꯤꯒꯤ ꯄꯤꯁ ꯑꯦꯒ꯭ꯔꯤꯃꯦꯟꯁꯦ ꯆꯍꯤ 4 ꯁꯨꯔꯦ꯫ ꯃꯁꯤ ꯇꯥꯅꯕ ꯍꯣꯠꯅꯔꯛꯄꯁꯦ, it took 4 years. ꯂꯥꯏꯅ ꯍꯦꯛꯇ ꯉꯔꯥꯡ ꯇꯧꯕ ꯅꯠꯇꯦ꯫ ꯆꯍꯤ 3-4 ꯆꯪꯅ ꯃꯁꯤꯒꯤ ꯄꯣꯠꯁꯤ ꯇꯥꯅꯅꯕ ꯍꯥꯏꯗꯅ ꯑꯃꯒ ꯑꯃꯒ ꯍꯣꯠꯅꯔꯅ ꯇꯧꯔꯀꯥꯟꯗ ꯉꯁꯤꯒꯤ ꯄꯣꯠꯁꯤ ꯇꯥꯔꯛꯄꯅꯤ꯫ ꯃꯄꯥꯟꯗ ꯚꯥꯔꯠ ꯁꯔꯀꯥꯔꯒꯤ ꯂꯩꯔꯝꯃꯕꯅꯤ ꯆꯞ ꯆꯥꯕ ꯐꯤꯔꯦꯞ, ꯑꯗꯨꯕꯨ ꯚꯥꯔꯇꯤꯌ ꯖꯅꯇꯥ ꯄꯥꯔꯇꯤꯒꯤ ꯑꯩꯈꯣꯏ ꯂꯤꯗꯔꯁꯤꯡꯅ ꯆꯠꯂꯀꯥꯟꯗ ꯑꯣꯅꯔꯦꯕꯜ ꯄ꯭ꯔꯥꯏꯝ ꯃꯤꯅꯤꯁꯇꯔꯗ, ꯑꯣꯅꯔꯦꯕꯜ ꯌꯨꯅꯤꯌꯟ ꯍꯣꯝ ꯃꯤꯅꯤꯁꯇꯔꯗ ꯋꯥꯔꯤ ꯁꯥꯔꯀꯥꯟꯗ ꯃꯄꯥꯟꯗ ꯃꯤꯒꯤ ꯑꯇꯩꯒꯤ ꯇꯧꯈꯤꯕ ꯑꯗꯨꯃꯥꯏꯅ ꯑꯩꯈꯣꯏꯁꯨ ꯃꯄꯥꯟꯗ ꯇꯧꯒꯗꯕꯅꯦꯅ ꯇꯧꯔꯀꯥꯟꯗ ꯃꯄꯥꯟꯗ ꯋꯥꯔꯤ ꯁꯥꯕ ꯍꯧꯔꯛꯑꯀꯥꯟꯗ ꯉꯁꯤ ꯃꯊꯪ ꯃꯊꯪ ꯂꯣꯏꯔꯛꯑꯀꯥꯟꯗ ꯉꯔꯥꯡ ꯁꯣꯏ ꯇꯧꯅꯔꯤꯅꯤ꯫ ꯑꯔꯥꯏꯕ ꯅꯠꯇꯦ꯫ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯒꯤ ꯑꯗꯨꯒ ꯑꯣꯅꯔꯦꯕꯜ ꯌꯨꯅꯤꯌꯟ ꯍꯣꯝ ꯃꯤꯅꯤꯁꯇꯔꯒꯤ ꯌꯥꯝꯅ ꯀꯃꯤꯠꯃꯦꯟ, ꯅꯍꯥꯟ ꯁꯣꯏ ꯇꯧꯒꯗꯕ ꯅꯨꯃꯤꯠꯇꯨ ꯐꯥꯎꯗ ꯀꯌꯥꯃꯨꯛ ꯌꯥꯝꯅ ꯅꯨꯡꯁꯤꯒꯦꯗ, ꯁꯣꯏ ꯇꯧꯅꯕꯒꯤ ꯅꯨꯃꯤꯠꯁꯦ ꯍꯥꯏꯔꯀꯥꯟꯗ ꯑꯣꯅꯔꯦꯕꯜ PMꯅ ꯃꯥꯒꯤꯗ ꯀꯧꯔꯀꯥꯟꯗ ꯕ꯭ꯔꯤꯐ ꯇꯧꯔ ꯃꯇꯨꯡꯗ ꯅꯨꯃꯤꯠ ꯂꯦꯞꯄꯛꯏꯅꯦ, ꯊꯨꯅ ꯇꯧꯔꯣꯏ, ꯊꯨꯅ ꯇꯧꯔꯣꯏꯅ ꯇꯧꯔꯀꯥꯟꯗ ꯅꯍꯥꯟ ꯈꯨꯗꯛꯇ ꯄꯥꯏꯁꯟꯅꯔꯒ ꯇꯧꯔꯤ꯫ ꯑꯗꯨꯅ ꯍꯧꯖꯤꯛꯁꯨ ꯑꯩꯈꯣꯏꯒꯤ ꯐꯅꯕꯒꯤꯗꯃꯛꯇ ꯚꯥꯔꯇꯤꯌ ꯖꯅꯇꯥ ꯄꯥꯔꯇꯤꯒꯤ ꯂꯤꯗꯔꯁꯤꯡ ꯂꯣꯏꯅ ꯂꯦꯞꯄꯒ ꯂꯩ꯫ ꯑꯗꯨꯅ ꯑꯩꯈꯣꯏꯅ ꯇꯧꯒꯗꯕꯗꯤ ꯑꯩꯈꯣꯏ ꯂꯝꯗꯝꯁꯤꯗ, ꯁ꯭ꯇꯦꯠꯁꯤꯗ ꯁꯥꯟꯇꯤ ꯍꯟꯖꯤꯜꯂꯛꯅꯅꯕ ꯑꯩꯈꯣꯏ ꯒꯚꯔꯟꯃꯦꯟ ꯂꯥꯛꯄꯗꯒꯤ ꯑꯆꯧꯕ ꯄꯤꯁꯀꯤ ꯏꯅꯤꯁꯤꯌꯦꯇꯤꯚ ꯑꯅꯤ ꯂꯣꯏꯔꯕꯅꯤ꯫ ꯑꯃꯅ ꯖꯦꯂꯤꯌꯥꯡꯔꯣꯡ ꯌꯨꯅꯥꯏꯇꯦꯗ ꯐ꯭ꯔꯟꯠ, ZUFꯀ, ꯃꯌꯥꯝ ꯅꯤꯡꯁꯤꯡꯕꯤꯔꯝꯒꯅꯤ, ꯑꯩ ꯆꯠꯂꯒ ꯑꯥꯗ ꯑꯩ ꯌꯥꯎꯅ ꯁꯥꯏꯟ ꯇꯧꯅꯔꯨꯕ ꯄꯣꯠꯇꯨꯃ꯫ ꯑꯗꯨꯒ ꯉꯁꯤ, ꯅꯍꯥꯟ ꯇꯧꯔꯤꯁꯤꯃꯅ, ꯁꯤꯅ ꯑꯅꯤꯁꯨꯕꯅꯤ꯫ ꯍꯌꯦꯡ ꯁꯦꯡꯂꯕ ꯀꯪꯂꯥꯗ ꯑꯩꯈꯣꯏ ꯁ꯭ꯇꯦꯠꯅ ꯃꯣꯏ ꯑꯗꯨꯒꯨꯝꯕ ꯁꯥꯟꯇꯤꯒꯤ ꯂꯝꯕꯤꯗ ꯂꯥꯛꯑꯕꯁꯤꯡꯗꯣ, ꯃꯈꯣꯏꯗꯨ ꯑꯩꯈꯣꯏꯅ ꯁ꯭ꯇꯦꯠ ꯔꯤꯁꯤꯞꯁꯟ ꯑꯃ ꯑꯩꯈꯣꯏꯒꯤ ꯁꯥꯏꯠꯇꯒꯤ ꯃꯣꯏ ꯃꯌꯥꯝꯕꯨ ꯔꯤꯁꯤꯞꯁꯟ ꯑꯃ ꯄꯤꯒꯅꯤ ꯀꯪꯂꯥꯒꯤ ꯂꯝꯄꯥꯛꯇ꯫ ꯃꯌꯥꯝ ꯌꯥꯎꯔꯒ, ꯒꯚꯔꯟꯃꯦꯟꯒꯤ ꯃꯦꯆꯤꯅꯔꯤ ꯃꯌꯥꯝ ꯌꯥꯎꯔꯀꯥꯟꯗ ꯑꯩꯈꯣꯏ ꯔꯤꯁꯤꯞꯁꯟ ꯑꯃ ꯄꯤꯒꯅꯤ꯫ ꯃꯗꯩꯗ ꯄꯥꯔꯇꯤꯒꯤꯁꯨ ꯑꯗꯨꯝ ꯈꯔ, ꯂꯣꯏꯅꯃꯛ ꯂꯥꯛꯇ꯭ꯔꯒꯁꯨ ꯈꯔ ꯑꯗꯨꯝ ꯃꯄꯨꯡ ꯑꯣꯏꯕ ꯂꯦꯡꯕꯤꯔꯛꯑꯒ ꯌꯥꯎꯕꯤꯔꯗꯤ ꯌꯥꯝ ꯅꯨꯡꯉꯥꯏꯅꯤ꯫ ꯑꯩ ꯕꯥꯇꯣꯟ ꯑꯣꯏꯅ ꯆꯠꯂꯣꯏ꯫ ꯊꯋꯥꯏ ꯌꯥꯎꯗꯕ ꯃꯤꯗꯤ ꯂꯥꯛꯑꯣꯏ, ꯊꯋꯥꯏ ꯌꯥꯎꯕꯁꯤꯡ ꯑꯗꯨꯝ ꯂꯥꯛꯄꯤꯌꯨ꯫ ꯃꯔꯝꯗꯤ ꯂꯩꯕꯥꯛꯀꯤ ꯑꯣꯏꯕ ꯄꯣꯠꯁꯤꯗ ꯍꯧꯅꯔꯒ, "ꯑꯣ, ꯃꯩ ꯆꯥꯛꯑꯦ, ꯃꯩ ꯆꯥꯛꯑꯦ, ꯀꯟꯁꯤ ꯂꯥꯎ" ꯌꯥꯄꯣꯠꯇꯦ꯫ ꯃꯩ ꯆꯥꯛꯄꯗ ꯎꯔꯗꯤ ꯆꯦꯟꯁꯤꯟꯒꯗꯕꯅꯤ꯫ ꯑꯩꯒꯤ ꯅꯥꯀꯟꯗ, ꯑꯩꯒꯤ ꯃꯥꯡꯗ ꯃꯩ ꯑꯃ ꯆꯥꯛꯇꯨꯅ ꯂꯩꯔꯒꯗꯤ ꯃꯗꯩꯗ ꯀꯧꯅꯕ ꯅꯥꯏꯔꯣꯏꯗꯕꯅꯤ, ꯆꯦꯟꯁꯤꯜꯂꯒ ꯃꯩ ꯀꯟꯒꯗꯕꯅꯤ꯫ ꯃꯩ ꯀꯟꯁꯤ ꯂꯥꯎꯅ ꯀꯧꯕꯗꯨꯗ ꯀꯧꯕ ꯍꯧꯅꯗꯦ꯫ ꯀꯧꯔꯒ ꯌꯥꯎꯔꯣꯏ, ꯌꯥꯎꯔꯣꯏ꯫ ꯑꯩꯁꯨ ꯃꯤꯅꯤꯅꯀꯣ, ꯃꯔꯛ ꯃꯔꯛꯇ ꯍꯦꯛ ꯍꯥꯏꯅꯤꯀꯣ꯫ ꯑꯩꯁꯨ ꯃꯤꯅꯤꯅꯀꯣ ꯍꯥꯏꯅ꯫ ꯑꯗꯨꯅ ꯌꯥꯝꯅ ꯑꯆꯧꯕ ꯑꯦꯆꯤꯞꯃꯦꯟ ꯑꯃꯅꯤ꯫ ꯌꯥꯝ ꯍꯔꯥꯎꯏ, ꯑꯣꯅꯔꯦꯕꯜ PM ꯌꯥꯝ ꯍꯔꯥꯎꯏ, ꯑꯣꯅꯔꯦꯕꯜ ꯌꯨꯅꯤꯌꯟ ꯍꯣꯝ ꯃꯤꯅꯤꯁꯇꯔ ꯑꯃꯤꯠ ꯁꯥꯍꯖꯤ ꯍꯔꯥꯎꯏ, ꯔꯥꯖꯅꯥꯊꯖꯤ ꯍꯔꯥꯎꯏ, ꯄꯥꯔꯇꯤꯒꯤ ꯄ꯭ꯔꯁꯤꯗꯦꯟ ꯅꯗꯥꯖꯤ, BL ꯁꯟꯇꯣꯁꯖꯤ ꯂꯣꯏꯅ ꯍꯔꯥꯎꯍꯧꯏ꯫ ꯑꯗꯨꯅ ꯃꯈꯥ ꯑꯇꯩꯁꯨ, ꯑꯇꯩ ꯑꯇꯣꯞꯄꯁꯨ ꯂꯥꯛꯈꯤꯅꯤ ꯍꯧꯖꯤꯛ꯫ ꯑꯇꯩ ꯑꯇꯣꯞꯄꯁꯨ ꯑꯩꯈꯣꯏꯒꯤ ꯐꯥꯎꯅꯕ ꯃꯌꯥꯝ ꯑꯃ ꯂꯩꯔꯤ꯫ ꯑꯗꯨꯒ ꯂꯝꯗꯝꯁꯤꯗ ꯄꯤꯁ ꯄꯣꯔꯛꯅꯕꯒꯤꯗ ꯀꯦꯗꯔꯗꯣ ꯍꯌꯦꯡ ꯎꯔꯅꯤ ꯑꯗꯨꯝ, ꯑꯗꯨꯒ ꯇꯧꯔꯁꯤ꯫ ꯀꯦꯗꯔ ꯃꯁꯤꯡ ꯍꯥꯏꯔꯒꯨꯝꯁꯤ꯫ ꯍꯌꯦꯡ ꯎꯔꯅꯤ ꯑꯗꯨꯝ꯫ ꯐꯤꯖꯤꯀꯦꯜꯂꯤ, ꯃꯔꯝꯗꯤ ꯍꯧꯖꯤꯛꯇꯤ ꯐꯤꯖꯤꯀꯦꯜꯂꯤ ꯎꯠꯇ꯭ꯔꯗꯤ ꯃꯤ ꯊꯥꯖꯅꯗꯦꯕ꯫ ꯑꯗꯨꯅ ꯐꯤꯖꯤꯀꯦꯜꯂꯤ ꯎꯠꯄ꯫ ꯑꯗꯨꯅ ꯑꯩꯈꯣꯏ ꯂꯩꯕꯥꯛꯀꯤ ꯁꯥꯁꯟ ꯇꯧꯕꯗ ꯈꯔ ꯑꯋꯥ ꯑꯅꯥ ꯅꯪꯒꯅꯤ꯫ ꯑꯩ ꯅꯍꯥꯟꯁꯨ ꯍꯥꯏꯖꯕꯗꯣ, ꯄꯣꯝꯃꯒ ꯅꯥꯏ ꯆꯥꯔꯒ ꯀꯦꯟꯁꯔ ꯇꯥꯗꯒꯤ ꯂꯩꯔꯕ ꯑꯅꯥꯕꯁꯦ ꯅꯥꯏ ꯍꯟꯗꯣꯛꯍꯧꯗ꯭ꯔꯗꯤ ꯀꯦꯟꯁꯔ ꯇꯥꯔꯒ ꯁꯤꯈꯤꯅꯤ꯫ ꯅꯥꯏ ꯍꯟꯗꯣꯛꯑꯒ ꯀꯜꯍꯧꯁꯤ ꯍꯥꯏꯕꯅꯤ ꯑꯩꯅ ꯍꯥꯏꯕꯗꯤ꯫ ꯑꯗꯨꯅ ꯅꯥꯏ ꯍꯟꯕꯗ ꯈꯔ ꯑꯋꯥ ꯑꯅꯥ ꯈꯤꯇꯪ ꯈꯥꯡꯁꯦ ꯍꯥꯏꯕ, ꯈꯤꯇꯪ ꯈꯥꯡꯁꯦ ꯍꯥꯏꯕ꯫ ꯈꯥꯡꯕ ꯉꯝꯗꯕꯗꯣ ꯇꯧꯒꯅꯨ, ꯈꯤꯇꯪ ꯈꯥꯡꯁꯦ ꯍꯥꯏꯕ꯫ ꯑꯩꯈꯣꯏ ꯂꯥꯟꯗꯦ꯫ ꯑꯩꯅ ꯉꯁꯥꯏ ꯍꯥꯏꯕ BJPꯒꯤ ꯄꯣꯏꯟꯠꯁꯤꯡꯗꯣ, ꯃꯗꯨ ꯑꯃꯨꯛꯇ ꯉꯁꯤ ꯁꯣꯔꯣꯛ ꯂꯝꯖꯥꯎꯗ ꯁꯣꯁꯤꯌꯦꯜ ꯃꯦꯗꯤꯌꯥꯗ ꯍꯪꯉꯣꯕ꯫ ꯑꯥꯔꯝ ꯐꯣꯔꯁꯦꯁ ꯁ꯭ꯄꯦꯁꯤꯌꯦꯜ ꯀꯅꯥꯅ ꯃꯄꯨꯡ ꯑꯣꯏꯕꯗ ꯔꯤꯁꯛ ꯂꯧꯔꯒ ꯂꯧꯊꯣꯛꯏꯁꯦ ꯀꯅꯥꯅꯣ? ꯃꯣꯏꯒꯤ ꯂꯧꯊꯣꯛꯄꯗꯨꯅ ꯏꯔꯥꯡ ꯊꯣꯛꯑꯒ ꯂꯧꯊꯣꯛꯈꯤꯕꯅꯤ꯫ ꯃꯅꯣꯔꯃꯥꯒꯤ ꯃꯇꯥꯡꯗ ꯕꯥꯔꯒꯦꯅꯤꯡꯒꯤ ꯇꯥꯏꯞꯇ ꯂꯧꯊꯣꯛꯈꯤꯕꯅꯤ꯫ ꯕꯠ ꯑꯩꯈꯣꯏꯒꯤ ꯁꯨꯛꯊꯣꯛ ꯊꯣꯛꯇꯅ ꯁꯨꯡꯍꯥꯏ ꯍꯥꯏꯗꯅ ꯁꯦꯟꯇꯔꯗꯒꯤ ꯂꯧꯊꯣꯔꯛꯏꯁꯦ ꯚꯥꯔꯇꯤꯌ ꯖꯅꯇꯥ ꯄꯥꯔꯇꯤ꯫ ꯂꯩꯈꯤꯗ꯭ꯔꯕ ꯏꯄꯥ ꯏꯄꯨꯁꯤꯡꯒꯤ ꯑꯟꯗꯃꯥꯟ ꯅꯤꯀꯣꯕꯔꯗ ꯆꯠꯂꯒ ꯂꯩ ꯀꯠꯄꯁꯦ ꯚꯥꯔꯇꯤꯌ ꯖꯅꯇꯥ ꯄꯥꯔꯇꯤꯒꯤ ꯄ꯭ꯔꯥꯏꯝ ꯃꯤꯅꯤꯁꯇꯔꯗꯨꯅꯤꯀꯣ, ꯑꯗꯨꯒ ꯍꯣꯝ ꯃꯤꯅꯤꯁꯇꯔꯗꯨꯅꯤꯀꯣ꯫ ꯃꯁꯤ ꯑꯩꯈꯣꯏꯅ ꯀꯥꯎꯔꯣꯏꯗꯕꯁꯦ꯫ ꯃꯥꯎꯟ ꯍꯦꯔꯦꯠ ꯍꯥꯏꯗꯣ ꯃꯥꯎꯟ ꯀꯩꯅꯣ ꯑꯣꯏꯅ, ꯃꯅꯤꯄꯨꯔ ꯑꯅ, ꯃꯅꯤꯄꯨꯔ ꯄꯔꯕꯠ ꯑꯅ ꯑꯣꯟꯊꯣꯛꯄꯤꯔꯤꯅꯤ꯫ ꯑꯗꯨꯒꯨꯝꯕ ꯏꯟꯗꯤꯌꯥꯒꯤ ꯋꯥꯔꯁꯤꯞ ꯃꯔꯤꯒꯤ ꯃꯅꯨꯡꯗ ꯑꯃꯈꯛ ꯕ꯭ꯔꯍꯃꯣꯁ ꯀꯥꯞꯄ ꯌꯥꯕ, ꯃꯤꯁꯥꯏꯜ ꯀꯥꯞꯄ ꯌꯥꯕ ꯋꯥꯔꯁꯤꯞ ꯑꯃꯗꯅ ꯁꯤꯇꯤꯒꯤ, ꯚꯥꯔꯠꯀꯤ ꯃꯅꯨꯡꯗ ꯈ꯭ꯋꯥꯏꯗꯒꯤ ꯏꯍꯥꯟ ꯍꯥꯟꯅ ꯁꯤꯇꯤ ꯄꯤꯕꯁꯦ ꯏꯝꯐꯥꯜ ꯁꯤꯇꯤꯅꯤꯀꯣ꯫ ꯃꯌꯥꯡꯒꯤ, ꯃꯌꯥꯡ ꯍꯥꯏꯅ ꯍꯥꯏꯕ ꯃꯌꯥꯡ ꯃꯌꯥꯝꯒꯤ ꯄꯣꯠꯅꯤ ꯑꯩꯈꯣꯏ ꯁꯤꯗ ꯁꯦꯠꯂꯤ ꯆꯥꯔꯤꯁꯦ ꯑꯌꯥꯝꯕ꯫ 70ꯃꯨꯛꯇꯤ ꯑꯗꯨꯝ ꯃꯣꯏꯒꯤ ꯃꯌꯥꯡꯒꯤ ꯑꯣꯏꯅꯦꯕ꯫ ꯆꯦꯡꯗꯨ ꯈꯛꯇꯤ ꯑꯩꯈꯣꯏ ꯁ꯭ꯋꯥꯏꯗꯩ ꯈꯔ ꯆꯥꯕ꯭ꯔꯥ? ꯈꯣꯡꯎꯞ, ꯑꯗꯩ ꯐꯤꯔꯣꯟ, 70ꯃꯨꯛꯇꯤ ꯀꯣꯟꯅ꯫ ꯑꯗꯣ ꯍꯥꯏꯔꯤꯕ ꯃꯌꯥꯡꯁꯤꯡꯗꯣ ꯑꯩꯈꯣꯏ ꯅꯣꯏ ꯆꯪꯉꯛꯄꯗꯅꯦ ꯑꯩꯈꯣꯏ ꯄꯥꯔꯃꯤꯁꯟ ꯌꯥꯎꯔ ꯆꯪꯖꯔꯛꯑꯒꯦꯅ ILP ꯄꯤꯔꯛꯏꯁꯦ ꯚꯥꯔꯠ ꯁꯔꯀꯥꯔꯗꯨꯅꯤꯀꯣ, BJPꯗꯣ, BJPꯗꯣ, BJPꯗꯣ꯫ BJPꯗꯣ ꯈꯪꯗꯕ ꯀꯥꯡꯕꯨꯗꯤ ꯃꯃꯤꯠꯇ ꯊꯤꯜꯂ ꯊꯤꯜꯂꯒ ꯇꯥꯛꯄꯤꯌꯨ꯫ ꯍꯧꯖꯤꯛ ꯃꯌꯥꯡꯁꯤꯡ ꯃꯅꯤꯄꯨꯔꯗ ꯆꯪꯉꯛꯄꯗ ꯄꯥꯔꯃꯤꯁꯟ ꯌꯥꯎꯗ꯭ꯔꯗꯤ ꯆꯪꯉꯛꯄ ꯌꯥꯗ꯭ꯔꯦꯕ꯫ ꯀꯔꯤꯒꯤ? ꯑꯩꯈꯣꯏꯒꯤ ꯄꯤꯀꯨꯂꯔꯤꯇꯤ, ꯑꯩꯈꯣꯏꯒꯤ ꯌꯨꯅꯤꯛꯅꯦꯁ, ꯑꯩꯈꯣꯏꯒꯤ ꯃꯁꯤꯡ ꯌꯥꯝꯖꯗꯕ ꯖꯥꯇꯤꯁꯦ ꯀꯟꯖꯅꯕꯒꯤꯗꯃꯛꯇꯅꯦꯕ꯫ ꯁꯤ ꯃꯣꯏ ꯆꯍꯤ 50 ꯇꯥꯜꯂꯛꯄꯗ ꯄꯤꯔꯝꯕ꯭ꯔꯣ? ꯉꯁꯤ ꯐꯦꯟꯁꯤꯡ ꯈꯥꯅꯅꯕꯒꯤ ꯃꯤꯇꯔ 100ꯒꯤ, ꯀꯩꯅꯣ, ꯀꯤꯂꯣꯃꯤꯇꯔ 400, ꯀꯤꯂꯣꯃꯤꯇꯔ 400 ꯁꯥꯡꯕꯁꯤ ꯈꯥꯕ ꯍꯧꯖꯤꯛ ꯀꯤꯂꯣꯃꯤꯇꯔ 100ꯒꯤ ꯑꯌꯥꯕ ꯄꯤꯔꯛꯏꯁꯦ ꯀꯅꯥꯅ ꯄꯤꯔꯝꯃꯤ? BJP ꯅꯠꯇꯅ ꯄꯤꯕ꯭ꯔꯥ? ꯐ꯭ꯔꯤ ꯃꯨꯚꯃꯦꯟ ꯔꯤꯖꯤꯝ ꯀꯅꯥꯅ ꯂꯧꯊꯣꯛꯑꯝꯃꯤ? BJP ꯅꯠꯇꯅ ꯂꯧꯊꯣꯛꯄ꯭ꯔꯣ? ꯀꯥꯟꯅꯗꯕꯗ ꯂꯩꯕꯥꯛꯀꯤꯅꯦꯅ ꯃꯆꯦꯠ ꯑꯃꯁꯨ ꯇꯧꯔꯝꯗꯕ꯫ ꯍꯣꯏ, ꯊꯤꯀꯥꯒꯤ ꯇꯧꯔꯝꯕ ꯌꯥꯏ, ꯁꯪ ꯁꯥꯔꯝꯕ ꯌꯥꯏ, ꯌꯨꯝ ꯁꯥꯔꯝꯕ ꯌꯥꯏ꯫ That is not politics. ꯗꯤꯕꯂꯞꯃꯦꯟꯒꯤ ꯑꯗꯨ ꯄꯣꯂꯤꯇꯤꯛꯁ ꯅꯠꯇꯦ꯫ ꯄꯣꯂꯤꯇꯤꯛꯁ ꯍꯥꯏꯗꯨꯗꯤ ꯂꯩꯕꯥꯛ ꯀꯟꯅꯅꯕ ꯍꯣꯠꯅꯕ, ꯂꯩꯃꯤꯟꯅꯔꯤꯕ ꯖꯥꯇꯤ ꯃꯌꯥꯝꯁꯤꯒꯤ ꯑꯋꯥꯠ ꯑꯄꯥ ꯌꯦꯡꯕ, ꯀꯟꯅꯅꯕ ꯍꯣꯠꯅꯕꯗꯨꯕꯨꯅꯤ꯫ ꯒꯣ ꯇꯨ ꯍꯤꯜꯁ ꯀꯅꯥꯅ ꯇꯧꯏ? ꯆꯤꯡꯒꯤ ꯑꯋꯥꯠ ꯑꯄꯥ ꯃꯌꯥꯝ ꯌꯦꯡꯉꯀꯥꯟꯗ, ꯃꯗꯨꯒꯤ ꯃꯇꯨꯡꯗ ꯒꯣ ꯇꯨ ꯚꯤꯂꯦꯖ ꯑꯅ ꯆꯪꯁꯤꯜꯂꯀꯥꯟꯗ, ꯁ꯭ꯀꯤꯝ ꯄꯨꯝꯅꯃꯛ ꯌꯨꯝꯊꯣꯡ ꯈꯨꯗꯤꯡꯒꯤ ꯌꯦꯟꯕ ꯀꯅꯥꯅ ꯍꯧꯈꯤ? ꯚꯥꯔꯇꯤꯌ ꯖꯅꯇꯥ ꯄꯥꯔꯇꯤꯅ ꯍꯧꯕꯅꯤ꯫ ꯂꯦꯝꯅ ꯂꯥꯌꯦꯡꯍꯟꯕ ꯀꯅꯥꯅ ꯍꯧꯏ? ꯚꯥꯔꯇꯤꯌ ꯖꯅꯇꯥ ꯄꯥꯔꯇꯤꯅ ꯍꯧꯕꯅꯤ꯫ ꯆꯤꯐ ꯃꯤꯅꯤꯁꯇꯔꯒꯤ ꯍꯛꯁꯦꯜꯒꯤ ꯇꯦꯡꯕꯥꯡ, ꯁꯤꯒꯤ ꯄꯣꯠ ꯃꯌꯥꯝꯁꯦ ꯂꯤꯁ ꯑꯃ ꯄꯥꯏꯌꯨ, ꯑꯗꯨꯒꯅꯦ ꯁꯣꯔꯣꯛ ꯁ꯭ꯋꯥꯏꯗ ꯂꯦꯞꯄꯒ, "ꯍꯦ, ꯅꯪ BJP ꯌꯥꯎ, ꯌꯥꯎ"ꯑꯅ ꯍꯥꯏꯔꯒ ꯍꯥꯏꯕ, ꯑꯃꯨꯛꯇꯪ ꯌꯦꯡꯉꯨ, ꯂꯣꯏ ꯌꯥꯎꯔꯛꯀꯅꯤ꯫ ꯑꯩꯈꯣꯏꯅ ꯇꯧꯕꯁꯤꯡꯁꯦ ꯈꯪꯍꯟꯗꯦꯕ꯫ ꯑꯩꯈꯣꯏꯁꯨ ꯑꯩꯈꯣꯏ ꯁ꯭ꯋꯥꯏꯗ ꯑꯩꯈꯣꯏ ꯃꯁꯦꯟꯅꯕ ꯆꯤꯡꯊꯅꯅ ꯕꯤꯔꯦꯟꯗ ꯃꯨꯏꯒ ꯉꯧꯏ ꯀꯥꯏꯅ ꯉꯥꯡꯅꯕꯒꯤ ꯐꯤꯕꯝꯗ ꯂꯩꯌꯦꯕ꯫ ꯑꯗꯨ ꯃꯅꯤꯄꯨꯔꯗ ꯍꯧꯖꯤꯛ ꯄꯣꯛꯈꯤꯗ꯭ꯔꯤ, ꯄꯣꯛꯁꯨ ꯄꯣꯛꯂꯣꯏꯕ꯫ ꯁꯤꯃꯗꯤ ꯑꯩ ꯆꯥꯎꯅ ꯍꯥꯏꯒꯦ, ꯆꯥꯎꯅ ꯍꯥꯏꯖꯒꯦ꯫ ꯂꯩꯕꯥꯛ ꯅꯨꯡꯁꯤꯕ, ꯖꯥꯇꯤ ꯅꯨꯡꯁꯤꯕ, ꯑꯩꯈꯣꯏꯕꯨ ꯀꯟꯅꯕ ꯍꯣꯠꯅꯕꯗꯅꯦ, BJPꯒꯨꯝꯕ ꯄꯥꯔꯇꯤꯗꯤ ꯑꯃꯨꯛ ꯍꯟꯅ ꯂꯥꯛꯀꯅꯤ ꯍꯥꯏꯁꯦ ꯑꯩ ꯁꯨꯡꯊꯥ ꯊꯥꯖꯗꯦ꯫ ꯁꯤꯃꯗꯤ ꯑꯩ ꯆꯥꯎ ꯆꯥꯎꯅ ꯍꯥꯏꯒꯦ꯫ ꯑꯗꯨꯅ ꯑꯩꯈꯣꯏꯁꯨ ꯑꯩꯈꯣꯏ ꯃꯁꯦꯟ ꯍꯨꯟꯅꯕ ꯇꯣꯛꯁꯦꯕ, ꯑꯩꯈꯣꯏ ꯃꯁꯦꯟ ꯉꯥꯡꯅꯕ ꯇꯣꯛꯁꯦꯕ꯫ ꯊꯨꯠ ꯊꯥꯠ, ꯊꯨꯠ ꯊꯥꯠ, ꯊꯨꯠ ꯊꯥꯠ꯫ ꯃꯤꯡ ꯑꯣꯜꯂꯒ ꯐꯣꯡꯗꯤ ꯆꯩ ꯌꯥꯗ꯭ꯔꯕꯅꯤꯅ ꯁꯣꯁꯤꯌꯦꯜ ꯃꯦꯗꯤꯌꯥꯗ ꯃꯤꯡ ꯑꯣꯜꯂ ꯑꯣꯜꯂ ꯕꯤꯔꯦꯟ ꯆꯩꯕꯁꯨ ꯌꯥꯎꯔꯤꯕ꯫ ꯇꯧꯅꯨ, ꯑꯗꯨ ꯇꯧꯅꯣꯕ꯫ ꯑꯗꯨ ꯇꯧꯅꯨ, ꯀꯥꯟꯅꯔꯣꯏ꯫ ꯑꯁꯦꯡ ꯑꯁꯦꯡꯕ ꯅꯨꯄꯥ ꯑꯣꯏꯔꯗꯤ, ꯅꯨꯄꯤ ꯑꯣꯏꯔꯗꯤ, "ꯑꯩ ꯌꯥꯅꯤꯡꯉꯗꯤ ꯌꯥꯅꯤꯡꯉꯤ, ꯌꯥꯅꯤꯡꯗ꯭ꯔꯗꯤ ꯌꯥꯅꯤꯡꯗꯦ" ꯍꯥꯏꯅꯁꯤ ꯀꯩꯅꯣ꯫ ꯍꯥ? ꯅꯣꯡꯃ ꯄꯣꯛꯑꯗꯤ ꯅꯣꯡꯃ ꯁꯤꯗꯧꯅꯤ, ꯀꯩꯗꯧꯕꯩ ꯅꯣꯡꯃ ꯂꯩꯗꯣꯏꯅꯣ? ꯑꯗꯨꯅ ꯑꯩ ꯌꯥꯝꯅ ꯅꯨꯡꯉꯥꯏꯕ ꯃꯇꯝꯅꯤ꯫ ꯑꯗꯨꯅ ꯑꯩꯈꯣꯏ BJP ꯃꯀꯥ ꯐꯟꯅ ꯋꯥꯛ ꯇꯧ꯫ ꯑꯔꯥꯟꯕ ꯇꯧꯗꯕꯅꯤꯀꯣ ꯑꯩꯈꯣꯏ꯫ ꯏꯁꯣꯔ ꯌꯦꯡꯉꯒ, ꯏꯁꯣꯔ ꯋꯥꯁꯛꯅꯔꯒ ꯌꯦꯡꯉꯣ꯫ ꯀꯔꯤ ꯑꯔꯥꯟꯕ ꯇꯧꯕꯒꯤꯅꯣ ꯑꯩꯈꯣꯏꯅ BJPꯅꯤ ꯍꯥꯏꯔꯒ ꯅꯣꯟꯗꯣꯏꯁꯦ? ꯑꯔꯥꯟꯕ ꯇꯧꯗꯕꯅꯤꯀꯣ, ꯂꯩꯕꯥꯛꯀꯤ ꯐꯅꯕ ꯉꯥꯛꯇꯅꯤꯀꯣ ꯚꯥꯔꯇꯤꯌ ꯖꯅꯇꯥ ꯄꯥꯔꯇꯤꯅ ꯉꯁꯤ ꯐꯥꯎꯕ ꯇꯧꯔꯤꯁꯦ꯫ ꯃꯗꯨꯒꯤ ꯅꯝꯊꯣꯛꯄ ꯂꯤꯐꯂꯦꯠ ꯂꯩꯕꯅꯤ ꯑꯩꯉꯣꯟꯗ, ꯃꯗꯨꯒꯤ ꯁꯦꯝꯃꯕ ꯆꯦ ꯂꯩꯕꯅꯤ꯫ ꯃꯗꯨ ꯇꯧꯔꯀꯥꯟꯗ, ꯀꯦꯝꯄꯦꯟ ꯇꯧꯔꯀꯥꯟꯗ ꯍꯟꯗꯛꯀꯤ MP ꯑꯅꯤꯃꯛ ꯄ꯭ꯔꯥꯏꯝ ꯃꯤꯅꯤꯁꯇꯔ ꯃꯣꯗꯤꯖꯤꯅ ꯑꯃꯨꯛ ꯍꯟꯅ PM ꯑꯣꯏꯅꯅꯕꯒꯤꯗꯃꯛꯇ ꯑꯩꯈꯣꯏ MP ꯑꯅꯤ ꯄꯤꯗꯕ ꯌꯥꯗꯕꯅꯤ꯫ ꯃꯁꯤꯃꯛ ꯑꯩꯈꯣꯏ ꯀꯃꯤꯠꯃꯦꯟ ꯂꯧꯒꯗꯕꯅꯤꯀꯣ, ꯑꯩꯈꯣꯏ ꯋꯥꯁꯛꯀꯗꯕꯅꯤ꯫ ꯉꯁꯤ ꯅꯨꯃꯤꯠꯁꯤꯗ ꯚꯥꯔꯇꯤꯌ ꯖꯅꯇꯥ ꯄꯥꯔꯇꯤꯒꯤ ꯁꯦꯟꯇ꯭ꯔꯦꯜ ꯂꯤꯗꯔꯁꯤꯡꯅ ꯃꯅꯤꯄꯨꯔꯒꯤꯗꯃꯛꯇ ꯇꯧꯕꯤꯔꯛꯈꯤꯕ, ꯇꯧꯕꯤꯔꯛꯏꯕ ꯃꯌꯥꯝꯁꯤꯒꯤ ꯔꯤꯁꯤꯄ꯭ꯔꯣꯀꯦꯠ ꯇꯧꯕ ꯑꯣꯏꯅ ꯂꯥꯛꯀꯗꯧꯕ 24ꯒꯤ MP ꯑꯅꯤ ꯚꯥꯔꯇꯤꯌ ꯖꯅꯇꯥ ꯄꯥꯔꯇꯤꯒꯤ ꯑꯩꯈꯣꯏꯅ ꯄꯤꯒꯗꯕꯅꯤ ꯍꯥꯏꯁꯦ, ꯃꯁꯤ ꯑꯩꯈꯣꯏ ꯀꯃꯤꯠꯃꯦꯟ ꯑꯃꯒ ꯂꯣꯏꯅꯅ ꯑꯩꯈꯣꯏ ꯋꯥꯛ ꯇꯧꯃꯤꯟꯅꯁꯤ꯫ ꯌꯥꯏꯀꯣ? ꯑꯗꯨꯅ ꯑꯩ ꯂꯣꯏꯁꯤꯟꯖꯔꯛꯄꯗ, ꯁꯥꯟꯇꯤꯒꯤ ꯂꯝꯕꯤ, ꯍꯧꯖꯤꯛ ꯑꯩ ꯉꯁꯥꯏ ꯍꯥꯏꯈ꯭ꯔꯦ, ꯅꯥꯀꯜ ꯅꯥꯀꯜ ꯅꯥꯏꯕꯗꯧꯅ ꯇꯧꯅꯔꯤꯕ ꯄꯣꯠ ꯄꯨꯝꯅꯃꯛꯁꯦ ꯑꯩꯈꯣꯏ ꯄꯨꯟꯅ ꯋꯥꯔꯤ ꯁꯥꯟꯅꯅꯕ ꯃꯈꯜ ꯃꯈꯥꯒꯤ ꯂꯝꯕꯤ ꯀꯌꯥꯗ ꯑꯩꯈꯣꯏ ꯁꯤꯜꯂꯤ꯫ ꯍꯧꯖꯤꯛ ꯋꯥꯔꯤ ꯁꯥꯟꯅꯕ ꯑꯣꯜꯃꯣꯁ ꯍꯧꯅꯔꯛꯑꯦ꯫ ꯑꯊꯨꯕ ꯃꯇꯝꯗ ꯁꯥꯟꯇꯤ ꯂꯥꯛꯑꯒꯅꯤ꯫ ꯑꯗꯨꯅ ꯍꯥꯟꯅꯒꯤ ꯑꯩꯈꯣꯏꯒꯤ ꯂꯩꯔꯤꯕ, ꯑꯔꯤꯕꯗꯒꯤ ꯂꯩꯃꯤꯟꯅꯔꯛꯑꯕ ꯑꯩꯈꯣꯏ ꯏꯆꯤꯟ ꯏꯅꯥꯎ ꯃꯌꯥꯝ ꯄꯨꯝꯅꯃꯛꯇꯣ ꯑꯩꯈꯣꯏ ꯄꯨꯟꯅ ꯂꯩꯃꯤꯟꯅꯁꯤ꯫ ꯑꯗꯨꯅ ꯂꯣꯏꯁꯤꯟꯖꯔꯛꯄꯗ ꯃꯌꯥꯝ ꯑꯃꯨꯛꯇꯪ ꯍꯧꯒꯠꯁꯤ꯫ ꯑꯗꯨꯒ ꯚꯥꯔꯇꯤꯌ ꯖꯅꯇꯥ ꯄꯥꯔꯇꯤꯒꯤ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯒꯤ, ꯑꯗꯨꯒ ꯌꯨꯅꯤꯌꯟ ꯍꯣꯝ ꯃꯤꯅꯤꯁꯇꯔ ꯑꯃꯤꯠ ꯁꯥꯍꯖꯤꯒꯤ ꯂꯥꯎꯗꯕ ꯌꯥꯔꯣꯏ, ꯊꯥꯒꯠꯇꯕ ꯌꯥꯔꯣꯏ, ꯃꯤꯒꯤ ꯇꯧꯅꯤꯡꯕ ꯑꯩꯈꯣꯏ ꯈꯪꯕ ꯎꯠꯀꯗꯕꯅꯤ, ꯅꯠꯇ꯭ꯔꯥ? Expert Coaching Center, Kwakeithel Heinoukhong MB. Admission open.